GMT ꯑꯊꯤꯡꯕ ꯂꯩꯔꯒꯅꯤ, ꯄꯤꯄꯜꯁ ꯋꯥꯔ ꯒ꯭ꯔꯨꯞ꯫ ꯑꯩꯈꯣꯏꯒꯤ ꯏꯔꯝꯗꯝ ꯑꯁꯤꯗ ꯃꯁꯤꯡ ꯊꯤꯉꯝꯗ꯭ꯔꯕ ꯀꯦꯄꯤꯇꯦꯂꯤꯖꯝꯕꯨ ꯁꯧꯒꯠꯄ ꯕꯣꯔꯖꯤꯌꯥ ꯀꯥꯡꯂꯨꯞ ꯃꯁꯤꯡ ꯅꯣꯡꯃ ꯅꯣꯡꯃꯒꯤ ꯍꯦꯟꯒꯠꯂꯛꯇꯨꯅ ꯑꯩꯈꯣꯏ ꯂꯥꯏꯔꯕ ꯂꯧꯃꯤ ꯁꯤꯟꯃꯤꯅ ꯅꯝꯅ ꯂꯩꯕ ꯂꯝꯗꯝꯁꯤꯗꯁꯨ ꯁꯨꯗꯅ ꯁꯦꯜ ꯇꯥꯅꯤꯡꯕꯒꯤ ꯏꯊꯤꯜ ꯑꯃ ꯄꯤꯗꯨꯅ ꯃꯤꯑꯣꯏ ꯈꯨꯖꯧ ꯈꯔꯅ ꯃꯈꯣꯏ ꯃꯈꯣꯏ ꯅꯨꯡꯉꯥꯏꯅꯕꯒꯤꯗꯃꯛ ꯆꯝꯖꯔꯕ ꯃꯤꯑꯣꯏꯁꯤꯡꯕꯨ ꯕꯣꯔꯖꯨꯋꯥ ꯍꯥꯏꯔꯤꯕ ꯋꯥꯔꯀꯤꯡ ꯀ꯭ꯂꯥꯁꯁꯤꯡꯒꯤ ꯌꯦꯛꯅꯕ ꯀꯥꯡꯂꯨꯞ ꯑꯁꯤꯗ ꯑꯣꯟꯊꯣꯛꯅꯕ ꯍꯣꯠꯅꯕ ꯂꯦꯞꯇ꯭ꯔꯤ ꯍꯥꯏꯅ ꯑꯥꯏꯟꯅ ꯊꯤꯡꯈ꯭ꯔꯕ People's War Group Central Media Coordinator Secretary Comrade Lenin ꯃꯤꯇꯩꯅ ꯊꯥꯗꯣꯔꯛꯄ ꯆꯦꯔꯣꯜꯗ ꯈꯪꯍꯜꯂꯛꯂꯤ꯫ ꯆꯦꯔꯣꯜ ꯑꯁꯤꯅ ꯃꯈꯥ ꯇꯥꯔꯗꯨꯅ ꯍꯥꯏꯔꯤꯕ ꯀꯥꯡꯂꯨꯞꯁꯤꯡ ꯑꯁꯤꯒꯤ ꯃꯅꯨꯡ ꯆꯜꯂꯤꯕ ꯃꯤꯌꯥꯝꯗ ꯅꯝꯊꯥꯛ ꯇꯧꯕ ꯒ꯭ꯔꯣ ꯃꯅꯤꯄꯨꯔ ꯇꯤꯝ, GMT ꯀꯧꯕ ꯀꯥꯡꯂꯨꯞ ꯑꯁꯤꯅ ꯑꯩꯈꯣꯏꯒꯤ ꯂꯥꯏꯔꯕ ꯂꯧꯃꯤ ꯁꯤꯟꯃꯤꯗ ꯂꯥꯟꯅ ꯊꯥꯖꯍꯟꯗꯨꯅ ꯃꯁꯥꯒꯤ ꯍꯨꯃꯥꯡ ꯃꯃꯜꯇꯅ ꯇꯥꯟꯖꯗꯨꯅ ꯄꯨꯟꯁꯤꯟꯖꯕ ꯁꯦꯟꯐꯝꯁꯤꯡ ꯃꯈꯣꯏꯗ ꯊꯝꯍꯟꯗꯨꯅ ꯑꯄꯪꯕ ꯁꯤꯗꯨꯅ ꯂꯥꯛꯂꯦ꯫ ꯃꯔꯝꯁꯤꯅ ꯍꯥꯏꯔꯤꯕ ꯀꯥꯡꯂꯨꯞ ꯑꯁꯤ ꯂꯝꯗꯝ ꯑꯁꯤꯒꯤ ꯂꯩꯃꯥꯏꯗꯒꯤ ꯃꯨꯊꯠꯄ ꯍꯥꯏꯕꯁꯤ ꯂꯨꯞ ꯑꯁꯤꯒꯤ ꯇꯧꯐꯗ꯭ꯔꯕ ꯏꯊꯧꯗꯥꯡꯅꯤ ꯍꯥꯏꯅ ꯂꯧꯕꯒ ꯂꯣꯏꯅꯅ ꯈꯨꯗꯛꯇꯒꯤ ꯑꯊꯤꯡꯕ ꯂꯩꯔꯒꯅꯤ꯫ ꯃꯤꯌꯥꯝꯗ ꯅꯝꯊꯥꯛꯀꯤ ꯁ꯭ꯀꯤꯝ ꯆꯂꯥꯏꯔꯤꯕ GMTꯒꯤ ꯂꯨꯆꯤꯡꯕ ꯄꯤ ꯃꯥꯏꯀꯦꯜ, ꯃꯍꯥꯛꯀꯤ ꯏꯃꯨꯡ ꯃꯅꯨꯡ ꯑꯃꯗꯤ ꯃꯍꯥꯛꯀꯤ ꯈꯣꯡꯕꯨꯁꯤꯡꯅ ꯂꯥꯛꯂꯤꯕ ꯖꯨꯂꯥꯏ 5 ꯐꯥꯎꯕꯒꯤ ꯃꯅꯨꯡꯗ ꯂꯨꯞ ꯑꯁꯤꯗ ꯃꯁꯥ ꯃꯁꯥꯅ ꯇꯧꯖꯈꯤꯕ ꯑꯔꯥꯟꯕ ꯑꯗꯨꯒꯤꯗꯃꯛ ꯆꯨꯝꯊꯣꯛꯀꯗꯕꯅꯤ ꯍꯥꯏꯅꯁꯨ ꯈꯪꯍꯜꯂꯛꯂꯤ꯫ ꯅꯥꯒꯥꯂꯦꯟꯗ ꯃꯊꯪ ꯊꯥꯗꯒꯤ ꯐꯦꯁ ꯅꯥꯏꯅ ꯑꯟꯂꯣꯛ ꯍꯧꯒꯗꯧꯔꯦ꯫ ꯅꯥꯒꯥꯂꯦꯟꯗ ꯃꯊꯪ ꯊꯥꯗꯒꯤ ꯐꯦꯁ ꯅꯥꯏꯅ ꯑꯟꯂꯣꯛ ꯍꯧꯔꯒꯅꯤ ꯍꯥꯏꯅ ꯁ꯭ꯇꯦꯠ ꯒꯚꯔꯟꯃꯦꯟꯠꯅ ꯋꯥꯔꯦꯞ ꯂꯧꯈ꯭ꯔꯦ꯫ ꯍꯧꯖꯤꯛ ꯁ꯭ꯇꯦꯠ ꯑꯗꯨꯗ ꯀꯣꯚꯤꯗ-19ꯅ ꯅꯥꯕꯒꯤ ꯆꯥꯡ ꯍꯟꯊꯔꯛꯇꯨꯅ ꯔꯤꯀꯣꯚꯔꯤ ꯔꯦꯠ ꯋꯥꯡꯈꯠꯂꯛꯄꯅ ꯃꯔꯝ ꯑꯣꯏꯔꯒ ꯁꯔꯀꯥꯔꯅ ꯃꯊꯪ ꯊꯥꯗꯒꯤ ꯐꯦꯁ ꯅꯥꯏꯅ ꯑꯟꯂꯣꯛ ꯍꯧꯅꯕ ꯋꯥꯔꯦꯞ ꯑꯁꯤ ꯂꯧꯈꯤꯕꯅꯤ ꯍꯥꯏꯔꯤ꯫ ꯀꯥꯕꯥ ꯈꯟꯕ ꯍꯥꯏꯕꯁꯤ ꯑꯐꯕ ꯈꯨꯗꯝ ꯅꯠꯇꯦ꯫ ꯀꯪꯂꯥꯁꯥꯒꯤ ꯆꯩꯉꯥꯛ ꯀꯥꯕꯥ ꯂꯧꯊꯣꯛꯈꯤꯕꯒꯤ ꯃꯥꯌꯣꯛꯇ ꯂꯩꯕꯁꯤꯡꯒꯤ ꯃꯊꯛꯇ ꯈꯣꯡꯖꯪ ꯆꯪꯁꯤꯜꯂꯒꯅꯤ ꯍꯥꯏꯅ ꯈ꯭ꯋꯥꯏꯔꯝꯕꯟ ꯀꯩꯊꯦꯜ ꯁꯤꯟꯐꯝ ꯑꯃꯗꯤ ꯁꯛꯇꯝ ꯀꯟꯕ ꯂꯨꯞꯀꯤ ꯚꯥꯏꯁ ꯄ꯭ꯔꯁꯤꯗꯦꯟꯠ ꯀꯦ ꯃꯪꯒꯤꯅ ꯐꯣꯡꯗꯣꯛꯈ꯭ꯔꯦ꯫ ꯋꯥꯐꯝ ꯑꯁꯤ ꯉꯁꯤ ꯈ꯭ꯋꯥꯏꯔꯝꯕꯟ ꯀꯩꯊꯦꯜꯗ ꯂꯩꯕ ꯀꯣꯟꯁꯥꯕꯤ ꯏꯃꯥꯒꯤ ꯁꯪꯂꯦꯟꯗ ꯄꯥꯡꯊꯣꯛꯄ ꯊꯧꯔꯝ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯈꯤꯕꯗ, ꯃꯤ ꯑꯣꯏꯒꯦꯔꯥ ꯂꯥꯏ ꯑꯣꯏꯒꯦꯔꯥ ꯀꯥꯕꯥ ꯈꯟꯕ ꯍꯥꯏꯕꯁꯤ ꯑꯐꯕ ꯈꯨꯗꯝ ꯅꯠꯇꯦ, ꯑꯋꯥꯕꯒꯤ ꯃꯁꯛꯅꯤ꯫ ꯀꯣꯚꯤꯗ-19 ꯂꯥꯏꯆꯠꯀꯤ ꯆꯤꯔꯕ ꯇꯥꯟꯖꯥꯁꯤꯗ ꯂꯩꯕꯥꯛꯀꯤ ꯑꯈꯪ ꯑꯍꯩꯁꯤꯡ ꯇꯥꯟꯅꯔꯕ ꯃꯇꯨꯡ CMꯗ ꯀꯟꯅ ꯍꯥꯏꯖꯕꯗꯒꯤ ꯂꯩꯉꯥꯛꯅ ꯈꯣꯡꯊꯥꯡ ꯑꯁꯤ ꯂꯧꯔꯛꯄꯅꯤ꯫ ꯃꯁꯤꯗ ꯀꯅꯥꯒꯨꯝꯕ ꯈꯔꯅ ꯁꯣꯁꯤꯌꯦꯜ ꯃꯤꯗꯤꯌꯥꯗ ꯂꯥꯟꯅ ꯄꯥꯎꯊꯣꯛꯅꯕ ꯍꯣꯠꯅꯕꯤꯒꯅꯨ ꯍꯥꯏꯔꯤ꯫ ꯑꯣꯔꯗꯔ ꯊꯣꯛꯄꯤꯗ꯭ꯔꯒꯗꯤ ꯖꯨꯂꯥꯏ 1ꯗꯒꯤ ꯑꯣꯟꯂꯥꯏꯟ ꯀ꯭ꯂꯥꯁ ꯂꯦꯞꯂꯒꯅꯤ, ꯐꯦꯒꯣꯛꯇꯥ꯫ ꯐꯦꯒꯣꯛꯇꯥꯅ ꯑꯣꯟꯂꯥꯏꯟ ꯀ꯭ꯂꯥꯁ ꯑꯃꯗꯤ ꯑꯦꯛꯖꯥꯃꯤꯅꯦꯁꯟ ꯒꯚꯔꯟꯃꯦꯟꯠ ꯀꯣꯂꯦꯖꯁꯤꯡ, DM ꯌꯨꯅꯤꯚꯔꯁꯤꯇꯤꯗ ꯂꯩꯕ ꯌꯥꯎꯅ ꯖꯨꯂꯥꯏ 1ꯗꯒꯤ ꯂꯦꯞꯂꯒꯅꯤ ꯍꯥꯏꯅ ꯋꯥꯔꯦꯞ ꯂꯧꯔꯦ꯫ ꯋꯥꯔꯦꯞ ꯑꯁꯤ ꯅꯦꯁꯅꯦꯜ ꯄꯣꯂꯤꯁꯤ ꯑꯣꯏꯔꯤꯕ 7 UGC ꯄꯦ ꯑꯃꯗꯤ ꯔꯦꯒꯨꯂꯦꯁꯟ 2018ꯒꯤ ꯑꯣꯔꯗꯔ ꯑꯁꯤ ꯖꯨꯟ 30 ꯐꯥꯎꯕꯗ ꯊꯣꯛꯇ꯭ꯔꯒꯗꯤ ꯍꯧꯔꯒꯅꯤ ꯍꯥꯏꯅ Federation of Government Teacher College Association, ꯐꯦꯒꯣꯛꯇꯥꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ ꯆꯦꯔꯣꯜ ꯑꯁꯤꯅ ꯃꯈꯥ ꯇꯥꯔꯗꯨꯅ ꯍꯥꯏꯔꯤꯕ ꯑꯣꯔꯗꯔ ꯑꯁꯤ ꯒꯚꯔꯟꯃꯦꯟꯠꯀ ꯐꯦꯒꯣꯛꯇꯥꯒ ꯌꯥꯅꯈꯤꯕ ꯃꯥꯔꯆ 6, 2021ꯒꯤ MoUꯒꯤ ꯃꯇꯨꯡ ꯏꯟꯅ ꯑꯣꯏꯒꯗꯕꯅꯤ꯫ ꯑꯦꯖꯨꯀꯦꯁꯟ ꯃꯤꯅꯤꯁꯇꯔ ꯑꯃꯗꯤ ꯆꯤꯐ ꯁꯦꯀ꯭ꯔꯦꯇꯔꯤꯅꯆꯤꯡꯕꯗ ꯑꯣꯔꯗꯔ ꯑꯁꯤ ꯖꯨꯟ 30 ꯐꯥꯎꯕꯗ ꯊꯣꯛꯇ꯭ꯔꯒꯗꯤ ꯈꯣꯡꯖꯪ ꯆꯪꯁꯤꯜꯂꯛꯄ ꯌꯥꯏ ꯍꯥꯏꯅ ꯖꯨꯟ 21ꯗ ꯑꯏꯕ ꯆꯦꯔꯣꯜ ꯑꯃ ꯄꯤꯁꯤꯟꯈꯤꯕ ꯂꯩꯈ꯭ꯔꯦ꯫ ꯑꯆꯥꯟ ꯃꯤꯔꯥꯏ ꯅꯥꯏꯕ ꯑꯗꯨꯒ ꯍꯟꯖꯤꯟ ꯍꯟꯖꯤꯟꯅ ꯃꯤꯅꯝꯕ ꯑꯃꯁꯨꯡ ꯃꯔꯝ ꯆꯥꯗꯅ ꯌꯩꯊꯣꯛꯄ ꯑꯁꯤꯅ ꯒꯚꯔꯟꯃꯦꯟꯠ ꯀꯣꯂꯦꯖ ꯑꯣꯖꯥꯁꯤꯡꯒꯤ ꯊꯃꯣꯏ ꯁꯣꯛꯄ ꯑꯃꯗꯤ ꯋꯥꯈꯜ ꯅꯨꯡꯉꯥꯏꯇꯕ ꯌꯥꯝꯅ ꯐꯥꯎꯍꯜꯂꯤ ꯍꯥꯏꯅꯁꯨ ꯆꯦꯔꯣꯜ ꯑꯁꯤꯗ ꯐꯣꯡꯗꯣꯔꯛꯂꯤ꯫ ꯏꯪꯂꯦꯟꯒ ꯖꯔꯃꯅꯤꯒ ꯁ꯭ꯋꯤꯗꯦꯟꯒ ꯌꯨꯀ꯭ꯔꯦꯟꯒ ꯊꯦꯡꯅꯒꯅꯤ꯫ ꯌꯨꯔꯣ ꯀꯞ 2020ꯒꯤ ꯄ꯭ꯔꯤ ꯀ꯭ꯋꯥꯔꯇꯔ ꯐꯥꯏꯅꯦꯜ ꯃꯦꯆꯇ ꯉꯁꯤ ꯏꯪꯂꯦꯟꯒ ꯖꯔꯃꯅꯤꯒ ꯁ꯭ꯋꯤꯗꯦꯟꯒ ꯌꯨꯀ꯭ꯔꯦꯟꯒ ꯊꯦꯡꯅꯒꯅꯤ꯫ ꯍꯧꯖꯤꯛ ꯐꯥꯎꯕꯗ ꯌꯨꯔꯣ ꯀꯞ ꯑꯁꯤꯒꯤ ꯑꯣꯏꯅ ꯂꯩꯕꯥꯛ ꯇꯔꯨꯛ ꯀ꯭ꯋꯥꯔꯇꯔ ꯐꯥꯏꯅꯦꯜ ꯁ꯭ꯇꯦꯖ ꯌꯧꯈ꯭ꯔꯦ꯫ ꯑꯃꯅ ꯇꯣꯀꯤꯌꯣ ꯑꯣꯂꯦꯝꯄꯤꯛ ꯅꯨꯃꯤꯠ 28ꯅꯤ ꯈꯛꯇ ꯉꯥꯏꯔꯛꯄꯒ ꯂꯣꯏꯅꯅ ꯇꯣꯉꯥꯟ ꯇꯣꯉꯥꯟꯕ ꯂꯩꯕꯥꯛ ꯀꯌꯥ ꯇꯣꯀꯤꯌꯣꯗ ꯊꯨꯡꯈꯤꯕꯗ ꯃꯈꯣꯏꯕꯨ ꯚꯦꯛꯁꯤꯟ ꯀꯥꯞꯊꯣꯛꯄ, ꯀꯟꯇꯥꯏꯟꯃꯦꯟꯠ ꯖꯣꯟꯅꯆꯤꯡꯕꯗ ꯊꯝꯕꯒꯤ ꯊꯕꯛ ꯆꯠꯊꯈ꯭ꯔꯦ꯫ ꯇꯣꯀꯤꯌꯣꯒꯤ ꯑꯀꯣꯏꯕꯗ ꯀꯣꯚꯤꯗ-19ꯒꯤꯗꯃꯛ ꯑꯀꯟꯕ ꯆꯦꯛꯁꯤꯟ ꯊꯧꯔꯥꯡꯁꯤꯡ ꯂꯧꯈꯠꯈ꯭ꯔꯦ꯫ ꯑꯣꯂꯦꯝꯄꯤꯛ ꯑꯁꯤꯗ ꯁꯔꯨꯛ ꯌꯥꯒꯗꯕ ꯃꯅꯤꯄꯨꯔꯒꯤ ꯁꯥꯟꯅꯔꯣꯏ ꯃꯉꯥ ꯌꯥꯎꯅ ꯏꯟꯗꯤꯌꯥꯒꯤ ꯁꯔꯨꯛ ꯌꯥꯒꯗꯕ ꯁꯥꯟꯅꯔꯣꯏꯁꯤꯡ ꯄ꯭ꯔꯤꯄꯦꯔꯦꯁꯟ ꯍꯧꯈ꯭ꯔꯦ꯫